ꯌꯥꯔꯦ, ꯀꯣꯛꯑꯣ ꯌꯥꯔꯦ꯫ ꯇꯂꯞ ꯂꯩꯗꯣꯏꯅꯦ꯫ ꯇꯂꯞ ꯀꯌꯥ ꯂꯩꯗꯣꯏꯅꯣ? ꯂꯩꯌꯣ ꯍꯥꯏꯒꯦ, ꯂꯩꯒꯦ꯫ ꯄꯦꯀꯦꯠ ꯑꯃ ꯂꯩꯔꯁꯨ ꯂꯩꯒꯦ꯫ ꯄꯦꯀꯦꯠ ꯑꯃ, ꯄꯦꯀꯦꯠ ꯑꯃ 170ꯗ꯫ ꯑꯗꯨ ꯑꯩꯕꯨ ꯐꯪꯉꯁꯤꯔꯅꯦ꯫ ꯑꯩ ꯑꯗꯨꯗꯤ ꯄꯥꯝꯃꯦ꯫ ꯑꯗꯨ ꯁꯤ ꯉꯝꯒꯗ꯭ꯔꯥ ꯉꯝꯃꯣꯏꯗ꯭ꯔꯥ ꯁꯤꯅꯤ ꯈꯜꯂꯤꯁꯦ꯫ ꯉꯝꯕꯨꯗꯤ ꯉꯝꯒꯅꯤ, ꯄꯣꯖꯤꯁꯟ ꯌꯥꯝ ꯐꯖꯔꯦ꯫ ꯑꯩꯒꯤ ꯐꯤꯕꯝꯁꯦ ꯌꯥꯝ ꯀꯥꯏꯅꯦ ꯇꯧꯕꯅꯦꯕ꯫ ꯑꯗꯨꯅꯦ ꯚꯥꯏꯔꯦꯜ ꯆꯠꯍꯟꯗꯣꯏꯁꯦ ꯐꯦꯁꯕꯨꯛꯇ꯫ ꯈꯣꯛꯑꯒꯦ꯫ ꯈꯣꯛꯑꯣ꯫ ꯆꯠꯂꯗ ꯃꯤ ꯀꯅꯥꯝ ꯀꯩꯝ ꯈꯟꯕꯤꯗꯦ꯫ ꯂꯣꯏꯅ, ꯂꯣꯏꯅꯗꯤ ꯌꯥꯗꯦ, ꯑꯗꯨ ꯌꯥꯗꯦ, ꯂꯣꯏ ꯈꯣꯛꯀ꯫ ꯑꯗꯨ ꯌꯥꯗꯦ꯫ ꯑꯩꯅ ꯐꯣꯟ ꯍꯟꯒꯗꯧ ꯂꯩꯇꯦ, ꯑꯩ ꯕꯦꯂꯦꯟꯁ ꯌꯥꯎꯗꯦ ꯍꯥꯏꯕ꯫ ꯃꯥ ꯋꯥꯆꯞ ꯄꯥꯏꯔꯒ ꯑꯗꯣ ꯑꯅꯤꯔꯛꯇꯤ ꯊꯣꯛꯀꯦ꯫ ꯌꯥꯗꯦ, ꯑꯃꯨꯛꯇꯪꯗ꯫ ꯂꯣꯏ, ꯏꯆꯦ꯫ ꯉꯝꯒꯗ ꯃꯥꯟꯗꯦ꯫ ꯈꯪꯉꯦ, ꯍꯨ꯫ ꯉꯝꯃꯔꯣꯏ꯫ ꯉꯥꯔ ꯑꯗꯨꯝ ꯄꯤꯛꯄꯗꯨꯕꯨ꯫ ꯍꯥ? ꯑꯗꯨ ꯌꯥꯝ ꯄꯤꯛꯄ ꯀ꯭ꯋꯥ ꯃꯇꯞ ꯑꯃꯅ ꯍꯦꯟꯅ ꯆꯥꯎꯔꯝꯅꯤ꯫ ꯁꯤ ꯍꯨꯞꯄꯅꯤ, ꯁꯣꯝ ꯅꯣꯡꯄꯥꯏ, ꯁꯣꯝ ꯅꯣꯡꯄꯥꯏ, ꯐꯤꯕꯝ ꯌꯥꯝ ꯐꯖꯔꯣꯏ꯫ ꯉꯝꯕꯕꯨꯗꯤ ꯉꯝꯕ, ꯑꯩ ꯍꯨꯞꯄꯁꯦ꯫ ꯀꯣꯛ ꯍꯨꯛꯑꯣ, ꯀꯩꯗꯧꯔꯒꯦ? ꯉꯝꯃꯣꯏꯃꯤ꯫ ꯌꯨꯇꯨꯕꯇ ꯃꯤ ꯀꯣꯔꯤꯌꯥꯒꯤ ꯅꯨꯄꯤ ꯃꯌꯥꯝ ꯊꯥꯒꯠꯂꯛꯄ꯫ ꯑꯗꯨꯅꯦ ꯍꯥꯏꯁꯦ꯫ ꯑꯣꯛꯇꯣꯄꯁ ꯆꯥꯕ ꯆꯥꯔꯣꯏ꯫ ꯑꯍꯨꯝ ꯑꯍꯨꯝꯒ ꯆꯪꯁꯤꯜꯂꯦ ꯍꯥꯏꯕ ꯍꯔꯦ ꯀ꯭ꯔꯤꯁꯅ ꯃꯣꯏ ꯃꯊꯦꯜꯗꯣ꯫ ꯇꯂꯞ ꯂꯩꯗ꯭ꯔꯁꯨ ꯌꯥꯏꯌꯦ꯫ ꯑꯩ ꯑꯗꯨꯝ ꯅꯝꯒꯦꯕꯨ ꯌꯥꯝ ꯐꯖꯔꯣꯏ ꯇꯧꯕꯅꯦ꯫ ꯆꯥ ꯉꯝꯗꯦ ꯃꯥꯅ ꯁꯤꯗꯤ꯫ ꯀꯦꯃꯦꯔꯥ ꯃꯥꯡꯗ ꯀꯩꯅꯣꯝ ꯇꯧꯅꯤꯡꯉꯦꯅ꯫ ꯆꯥꯔꯣ꯫ ꯂꯣꯏ ꯍꯨꯛꯄꯗꯤ ꯉꯝꯃꯣꯏ꯫ ꯉꯝꯅꯤ꯫ ꯑꯩꯁꯦ꯫ ꯍꯨꯛꯑꯗ꯭ꯔꯣ ꯁꯤꯕꯣ? ꯀꯥꯏ ꯆꯠꯈ꯭ꯔꯒꯦ? ꯅꯪ ꯆꯥꯛ ꯊꯣꯡꯕꯤꯔꯝꯃꯣ꯫ ꯆꯥꯔꯣ, ꯍꯨꯛꯑꯣ ꯂꯣꯏꯅ꯫ ꯑꯩ ꯀ꯭ꯋꯥ ꯃꯇꯞ ꯑꯃꯈꯛꯇꯅꯦ ꯑꯗꯨ꯫ ꯄꯨꯂꯧ, ꯄꯨꯂꯧ, ꯄꯨꯂꯧ꯫ ꯏꯌꯣꯟ ꯊꯧꯔꯝꯗꯧ꯫ ꯆꯥ ꯊꯛꯑꯣ, ꯆꯥ ꯊꯛꯑꯣ꯫ ꯑꯩ ꯒ꯭ꯌꯥꯟ ꯇꯥꯗꯦ ꯏꯆꯦ, ꯉꯁꯤꯁꯦ ꯂꯣꯇꯔꯤ ꯅꯠꯇꯦꯕ꯫